ꯄꯦꯇ꯭ꯔꯣꯜꯒꯤ ꯃꯃꯜ ꯂꯤꯇꯔ ꯑꯃꯗ ꯂꯨꯄꯥ 42 ꯍꯦꯟꯈ꯭ꯔꯦ, ꯗꯤꯖꯜꯅ ꯂꯨꯄꯥ 72ꯒꯤ ꯃꯊꯛꯇ ꯂꯩꯔꯦ꯫ ꯍꯧꯈꯤꯕ ꯅꯨꯃꯤꯠ 9ꯅꯤꯗ ꯅꯤꯄꯥꯜꯂꯛ ꯁꯨꯕ ꯑꯣꯏꯅ ꯃꯃꯜꯗ ꯑꯍꯣꯡꯕ ꯂꯥꯛꯈꯤꯕꯗꯒꯤ ꯄꯦꯇ꯭ꯔꯣꯜꯒꯤ ꯃꯃꯜ ꯑꯁꯤ ꯉꯁꯤ ꯗꯤꯜꯂꯤꯗ ꯂꯨꯄꯥ 42ꯒꯤ ꯃꯥꯔꯛ ꯂꯥꯟꯈ꯭ꯔꯦ ꯑꯃꯁꯨꯡ ꯗꯤꯖꯜꯅ ꯂꯤꯇꯔ ꯑꯃꯗ ꯂꯨꯄꯥ 72 ꯍꯦꯟꯈ꯭ꯔꯦ꯫ ꯏꯟꯇꯔꯅꯦꯁꯅꯦꯜ ꯑꯣꯏꯜ ꯄ꯭ꯔꯥꯏꯁꯇ ꯂꯦꯞꯇꯅ ꯑꯍꯣꯡꯕ ꯂꯥꯛꯄꯗꯒꯤ ꯉꯁꯤ ꯄꯦꯇ꯭ꯔꯣꯜꯒꯤ ꯃꯃꯜ ꯑꯁꯤ ꯂꯤꯇꯔ ꯑꯃꯗ ꯄꯩꯁꯥ 24 ꯑꯗꯨꯒ ꯗꯤꯖꯜꯅ ꯄꯩꯁꯥ 27 ꯍꯦꯟꯒꯠꯈ꯭ꯔꯦ꯫ ꯗꯤꯜꯂꯤꯗ ꯄꯦꯇ꯭ꯔꯣꯜꯒꯤ ꯃꯃꯜ ꯑꯁꯤ ꯂꯤꯇꯔ ꯑꯃꯗ ꯂꯨꯄꯥ 42ꯒ ꯄꯩꯁꯥ 13 ꯌꯧꯔꯦ꯫ ꯃꯁꯤ ꯍꯥꯟꯅꯗꯤ ꯂꯨꯄꯥ 41ꯒ ꯄꯩꯁꯥ 49 ꯑꯣꯏꯔꯝꯕꯅꯤ ꯍꯥꯏꯅ ꯑꯣꯏꯜ ꯃꯥꯔꯀꯦꯇꯤꯡ ꯀꯝꯄꯅꯤꯅ ꯊꯣꯛꯄ ꯄ꯭ꯔꯥꯏꯁ ꯅꯣꯇꯤꯐꯤꯀꯦꯁꯟ ꯑꯃꯅ ꯍꯥꯏꯈꯤ꯫ ꯗꯤꯖꯜꯒꯤ ꯃꯃꯜꯅ ꯂꯤꯇꯔ ꯑꯃꯗ ꯍꯥꯟꯅ ꯂꯨꯄꯥ 71ꯒ ꯄꯩꯁꯥ 13 ꯄꯤꯔꯝꯕꯗꯒꯤ ꯂꯨꯄꯥ 71ꯒ ꯄꯩꯁꯥ 46 ꯌꯧꯈ꯭ꯔꯦ꯫ ꯃꯁꯤꯅ ꯅꯕꯦꯝꯕꯔ 20ꯗꯒꯤ ꯅꯤꯄꯥꯜꯂꯛ ꯁꯨꯕ ꯑꯣꯏꯅ ꯑꯣꯏꯜ ꯀꯝꯄꯅꯤꯁꯤꯡꯅ ꯊꯥꯎꯒꯤ ꯃꯃꯜ ꯑꯁꯤ ꯍꯦꯟꯒꯠꯂꯛꯄꯅꯤ꯫ ꯆꯌꯣꯜ ꯑꯅꯤꯔꯣꯝ ꯑꯁꯤꯗ ꯅꯨꯃꯤꯠ ꯈꯨꯗꯤꯡꯒꯤ ꯊꯥꯎꯒꯤ ꯃꯃꯜ ꯑꯁꯤ ꯑꯍꯣꯡꯕ ꯂꯥꯛꯂꯤ꯫ ꯍꯧꯈꯤꯕ ꯅꯨꯃꯤꯠ 9ꯅꯤ ꯑꯁꯤꯗ ꯄꯦꯇ꯭ꯔꯣꯜꯒꯤ ꯃꯃꯜ ꯑꯁꯤ ꯂꯤꯇꯔ ꯑꯃꯗ ꯂꯨꯄꯥ 1ꯒ ꯄꯩꯁꯥ 7 ꯑꯗꯨꯒ ꯗꯤꯖꯜꯅ ꯂꯤꯇꯔ ꯑꯃꯗ ꯂꯨꯄꯥ 1ꯒ ꯄꯩꯁꯥ 67ꯀꯤ ꯆꯥꯡꯗ ꯍꯦꯟꯒꯠꯂꯦ꯫ ꯅꯕꯦꯝꯕꯔ 20ꯒꯤ ꯃꯃꯥꯡꯗ ꯄꯦꯇ꯭ꯔꯣꯜꯒꯤ ꯃꯃꯜ ꯑꯁꯤ ꯊꯥ ꯑꯅꯤꯔꯣꯝ ꯍꯣꯡꯗꯅ ꯂꯩꯔꯝꯂꯕꯅꯤ, ꯑꯗꯨꯒ ꯗꯤꯖꯜꯅ ꯑꯣꯛꯇꯣꯕꯔ 2ꯗꯒꯤ ꯀꯔꯤꯒꯨꯝꯕ ꯑꯍꯣꯡꯕ ꯑꯃꯠꯇ ꯂꯩꯔꯝꯗꯦ꯫ ꯄꯕ꯭ꯂꯤꯛ ꯁꯦꯛꯇꯔ ꯑꯣꯏꯜ ꯃꯥꯔꯀꯦꯇꯤꯡ ꯀꯝꯄꯅꯤꯁꯤꯡ, ꯍꯥꯏꯕꯗꯤ Indian Oil Corporation, Bharat Petroleum Corporation Limited ꯑꯃꯁꯨꯡ ꯍꯤꯟꯗꯨꯁꯇꯥꯟ ꯄꯦꯇ꯭ꯔꯣꯂꯤꯌꯝ ꯀꯣꯔꯄꯣꯔꯦꯁꯟ ꯂꯤꯃꯤꯇꯦꯗꯅ ꯄꯦꯇ꯭ꯔꯣꯜ ꯑꯃꯁꯨꯡ ꯗꯤꯖꯜꯒꯤ ꯃꯃꯜ ꯑꯁꯤ ꯏꯟꯇꯔꯅꯦꯁꯅꯦꯜ ꯑꯣꯏꯜ ꯄ꯭ꯔꯥꯏꯁ ꯑꯃꯁꯨꯡ ꯐꯣꯔꯦꯟ ꯑꯦꯛꯁꯆꯦꯟꯖ ꯔꯦꯠꯀꯤ ꯆꯨꯅꯅꯕ ꯅꯨꯃꯤꯠ ꯈꯨꯗꯤꯡꯒꯤ ꯑꯍꯣꯡꯕ ꯂꯥꯛꯂꯤ꯫ ꯑꯍꯣꯡꯕ ꯑꯁꯤꯅ ꯃꯨꯝꯕꯥꯏꯗ ꯉꯁꯤ ꯄꯦꯇ꯭ꯔꯣꯜ ꯂꯤꯇꯔ ꯑꯃꯗ ꯂꯨꯄꯥ 48ꯒ ꯄꯩꯁꯥ 41 ꯄꯤꯈ꯭ꯔꯦ꯫ ꯃꯁꯤ ꯍꯥꯟꯅꯗꯤ ꯂꯨꯄꯥ 48ꯒ ꯄꯩꯁꯥ 58 ꯄꯤꯔꯝꯕꯅꯤ, ꯑꯗꯨꯒ ꯗꯤꯖꯜꯅ ꯂꯨꯄꯥ 78ꯒ ꯄꯩꯁꯥ 38 ꯄꯤꯔꯝꯕꯗꯒꯤ ꯂꯨꯄꯥ 78ꯒ ꯄꯩꯁꯥ 66 ꯌꯧꯔꯦ꯫ ꯊꯥꯎꯒꯤ ꯃꯃꯜ ꯑꯁꯤ ꯂꯣꯀꯦꯜ ꯁꯦꯜꯁ ꯇꯦꯛꯁ ꯅꯠꯇ꯭ꯔꯒ ꯚꯦꯠꯀꯤ ꯈꯦꯠꯅꯕꯒꯤ ꯃꯇꯨꯡ ꯏꯟꯅ ꯁ꯭ꯇꯦꯠꯁꯤꯡꯒꯤ ꯃꯔꯛꯇ ꯑꯃꯒ ꯑꯃꯒ ꯃꯥꯟꯅꯗ꯭ꯔꯤ꯫ ꯑꯗꯨꯒ ꯑꯇꯣꯞꯄ ꯄꯥꯎ ꯑꯃꯅ, ꯏꯔꯥꯟꯒꯤ ꯇꯣꯞ ꯅ꯭ꯌꯨꯀ꯭ꯂꯤꯌꯔ ꯁꯥꯏꯟꯇꯤꯁ ꯍꯥꯠꯇꯣꯛꯈ꯭ꯔꯦ꯫ ꯏꯔꯥꯟꯒꯤ ꯈ꯭ꯋꯥꯏꯗꯒꯤ ꯁꯦꯅꯤꯌꯔ ꯑꯣꯏꯔꯕ ꯅ꯭ꯌꯨꯀ꯭ꯂꯤꯌꯔ ꯁꯥꯏꯟꯇꯤꯁ ꯃꯣꯁꯦꯟ ꯐꯈ꯭ꯔꯤꯖꯥꯗꯦ ꯂꯩꯕꯥꯛ ꯑꯁꯤꯒꯤ ꯀꯣꯅꯨꯡ ꯇꯦꯍꯔꯥꯟꯒꯤ ꯃꯅꯥꯛꯇ ꯍꯥꯠꯇꯣꯛꯈ꯭ꯔꯦ ꯍꯥꯏꯅ ꯏꯔꯥꯟꯒꯤ ꯗꯤꯐꯦꯟꯁ ꯃꯤꯅꯤꯁꯇ꯭ꯔꯤꯒꯤ ꯄꯥꯎ ꯑꯃꯅ ꯍꯥꯏꯔꯤ꯫ ꯐꯈ꯭ꯔꯤꯖꯥꯗꯦ ꯑꯁꯤ ꯑꯕꯁꯥꯔ ꯂꯝꯗꯝꯗ ꯑꯦꯇꯦꯛ ꯇꯧꯔꯛꯄꯗꯒꯤ ꯍꯣꯁꯄꯤꯇꯥꯜꯗ ꯂꯥꯏꯀꯠꯅꯕ ꯉꯝꯗꯅ ꯁꯤꯈꯤꯕꯅꯤ ꯍꯥꯏꯅ BBCꯒꯤ ꯔꯤꯄꯣꯔꯠ ꯑꯃꯗ ꯍꯥꯏꯈꯤ꯫ ꯏꯔꯥꯟꯒꯤ ꯐꯣꯔꯦꯟ ꯃꯤꯅꯤꯁꯇꯔ ꯃꯣꯍꯝꯃꯗ ꯖꯔꯤꯐꯅ ꯃꯤꯍꯥꯠꯄꯒꯤ ꯊꯧꯁꯤꯜ ꯑꯁꯤ ꯁ꯭ꯇꯦꯠ ꯇꯦꯔꯣꯔꯤꯖꯝꯅꯤ ꯍꯥꯏꯅ ꯆꯥꯔꯖ ꯇꯧꯈꯤ꯫ ꯐꯈ꯭ꯔꯤꯖꯥꯗꯦ ꯑꯁꯤ ꯏꯔꯥꯟꯒꯤ ꯂꯣꯟꯅ ꯊꯨꯞꯅ ꯄꯥꯏꯈꯠꯄ ꯅ꯭ꯌꯨꯀ꯭ꯂꯤꯌꯔ ꯈꯨꯠꯂꯥꯏꯒꯤ ꯄ꯭ꯔꯣꯒ꯭ꯔꯥꯝꯒꯤ ꯃꯔꯨꯝꯗ ꯂꯩꯕ ꯃꯔꯨꯑꯣꯏꯕ ꯃꯤꯁꯛ ꯑꯃꯅꯤ ꯍꯥꯏꯅ ꯅꯣꯡꯆꯨꯞ ꯂꯩꯕꯥꯛꯁꯤꯡꯒꯤ ꯏꯟꯇꯦꯂꯤꯖꯦꯟꯁ ꯑꯦꯖꯦꯟꯁꯤꯁꯤꯡꯅ ꯆꯤꯡꯅꯗꯨꯅ ꯂꯥꯛꯈꯤ꯫ ꯏꯔꯥꯟꯅ ꯅ꯭ꯌꯨꯀ꯭ꯂꯤꯌꯔ ꯈꯨꯠꯂꯥꯏ ꯄꯨꯊꯣꯔꯛꯄ ꯇꯥꯔꯕꯗꯤ ꯐꯈ꯭ꯔꯤꯖꯥꯗꯦ ꯑꯁꯤ ꯏꯔꯥꯅꯤꯌꯥꯟ ꯅ꯭ꯌꯨꯀ꯭ꯂꯤꯌꯔ ꯕꯣꯝꯒꯤ ꯃꯄꯥꯅꯤ ꯍꯥꯏꯅ ꯈꯪꯅꯒꯅꯤ ꯍꯥꯏꯅ ꯏꯪ 2014ꯗ ꯋꯦꯁꯇꯔꯟ ꯗꯤꯄ꯭ꯂꯣꯃꯦꯠ ꯑꯃꯅ ꯃꯦꯗꯤꯌꯥꯗ ꯐꯣꯡꯗꯣꯛꯈꯤ꯫ ꯏꯔꯥꯟꯅ ꯃꯈꯣꯏꯒꯤ ꯅ꯭ꯌꯨꯀ꯭ꯂꯤꯌꯔ ꯄ꯭ꯔꯣꯒ꯭ꯔꯥꯝ ꯑꯁꯤ ꯏꯪꯊꯕꯒꯤ ꯂꯝꯕꯤꯗ ꯁꯤꯖꯤꯟꯅꯅꯕꯒꯤꯗꯃꯛꯇꯅꯤ ꯍꯥꯏꯅ ꯐꯣꯡꯗꯣꯛꯂꯤ꯫ ꯑꯗꯨꯕꯨ ꯃꯈꯣꯏꯒꯤ ꯊꯧꯁꯤꯜ ꯑꯁꯤ ꯃꯥꯏꯀꯩ ꯀꯌꯥꯅ ꯆꯤꯡꯅꯕꯗꯤ ꯄꯣꯛꯂꯤ꯫ ꯂꯩꯕꯥꯛ ꯑꯁꯤꯒꯤ ꯈ꯭ꯋꯥꯏꯗꯒꯤ ꯁꯦꯅꯤꯌꯔ ꯑꯣꯏꯕ ꯅ꯭ꯌꯨꯀ꯭ꯂꯤꯌꯔ ꯁꯥꯏꯟꯇꯤꯁ ꯍꯥꯠꯇꯣꯛꯄꯒꯤ ꯊꯧꯗꯣꯛ ꯊꯣꯛꯂꯤꯕꯁꯤ ꯌꯨꯔꯦꯅꯤꯌꯝ ꯑꯦꯟꯔꯤꯆ ꯇꯧꯕꯒꯤ ꯆꯥꯡ ꯌꯥꯝꯅ ꯍꯦꯟꯒꯠꯂꯛꯈ꯭ꯔꯕ ꯃꯇꯨꯡꯗꯅꯤ꯫ ꯑꯦꯟꯔꯤꯆ ꯇꯧꯔꯕ ꯌꯨꯔꯦꯅꯤꯌꯝ ꯍꯥꯏꯕꯗꯤ ꯁꯤꯚꯤꯜ ꯅ꯭ꯌꯨꯀ꯭ꯂꯤꯌꯔ ꯃꯩ ꯄꯨꯊꯣꯛꯅꯕꯒꯤꯗꯃꯛꯇ ꯑꯃꯁꯨꯡ ꯃꯤꯂꯤꯇꯔꯤ ꯅ꯭ꯌꯨꯀ꯭ꯂꯤꯌꯔ ꯋꯦꯄꯟ ꯄꯨꯊꯣꯛꯅꯕꯒꯤꯗꯃꯛꯇ ꯃꯔꯨꯑꯣꯏꯕ ꯈꯣꯡꯊꯥꯡ ꯑꯃꯅꯤ꯫ ꯏꯔꯥꯟꯒꯤ ꯅ꯭ꯌꯨꯀ꯭ꯂꯤꯌꯔ ꯄ꯭ꯔꯣꯒ꯭ꯔꯥꯝ ꯑꯁꯤ ꯅꯝꯕꯔ 1 ꯌꯦꯛꯅꯕ ꯑꯣꯏꯔꯤꯕ ꯏꯖꯔꯦꯜꯅ ꯌꯥꯝꯅ ꯅꯨꯡꯅꯥꯡꯕ ꯄꯣꯛꯄ ꯃꯔꯝꯅ ꯅ꯭ꯌꯨꯀ꯭ꯂꯤꯌꯔ ꯕꯣꯝ ꯍꯦꯛ ꯄꯨꯊꯣꯛꯅꯕ ꯍꯣꯠꯅꯕꯗ ꯃꯥꯡ ꯇꯥꯛꯍꯟꯅꯕ ꯄꯨꯛꯅꯤꯡ ꯂꯦꯞꯇꯨꯅ ꯂꯩꯔꯤ꯫ ꯏꯪ 2018ꯒꯤ ꯃꯦ ꯊꯥꯗ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯅ ꯏꯔꯥꯟꯒꯤ ꯅ꯭ꯌꯨꯀ꯭ꯂꯤꯌꯔ ꯄ꯭ꯔꯣꯒ꯭ꯔꯥꯝ ꯃꯃꯥꯡꯗ ꯋꯥꯐꯝ ꯊꯝꯕꯗ ꯐꯈ꯭ꯔꯤꯖꯥꯗꯦꯒꯤ ꯃꯃꯤꯡ ꯄꯟꯈꯤ꯫ ꯐꯈ꯭ꯔꯤꯖꯥꯗꯦ ꯍꯥꯠꯇꯣꯛꯄꯒꯤ ꯊꯧꯗꯣꯛꯀꯤ ꯃꯇꯥꯡꯗ ꯏꯖꯔꯦꯜꯒꯤ ꯃꯥꯏꯀꯩꯗꯒꯤ ꯋꯥꯐꯝ ꯑꯃꯠꯇ ꯐꯣꯡꯗꯣꯛꯇ꯭ꯔꯤ꯫ ꯌꯨꯅꯥꯏꯇꯦꯗ ꯁ꯭ꯇꯦꯠꯁꯀꯤ ꯗꯤꯐꯦꯟꯁ ꯗꯤꯄꯥꯔꯠꯃꯦꯟꯠꯅꯁꯨ ꯋꯥꯐꯝ ꯑꯃꯠꯇ ꯍꯥꯏꯗ꯭ꯔꯤ꯫ ꯏꯔꯥꯟꯒꯤ ꯗꯤꯐꯦꯟꯁ ꯃꯤꯅꯤꯁꯇ꯭ꯔꯤꯅ ꯊꯥꯗꯣꯛꯈꯤꯕ ꯆꯦꯔꯣꯜ ꯑꯃꯗ ꯈꯨꯠꯂꯥꯏ ꯄꯥꯏꯕ ꯇꯦꯔꯣꯔꯤꯁ ꯈꯔꯅ ꯃꯣꯁꯦꯟ ꯐꯈ꯭ꯔꯤꯖꯥꯗꯦ ꯄꯨꯕ ꯒꯥꯔꯤꯗ ꯇꯥꯔꯒꯦꯠ ꯇꯧꯔꯛꯈꯤ, ꯃꯗꯨꯗ ꯕꯣꯗꯤꯒꯥꯔꯗꯁꯤꯡꯒ ꯀꯟꯅ ꯈꯨꯠ ꯊꯣꯛꯅꯈꯤ ꯑꯃꯁꯨꯡ ꯐꯈ꯭ꯔꯤꯖꯥꯗꯦ ꯌꯥꯝꯅ ꯊꯤꯅ ꯁꯣꯛꯄꯗꯒꯤ ꯍꯣꯁꯄꯤꯇꯥꯜꯗ ꯄꯨꯈꯠꯈꯤ ꯍꯥꯏꯔꯤ꯫ ꯂꯥꯏꯕꯛ ꯊꯤꯕꯗꯒꯤ ꯃꯦꯗꯤꯀꯦꯜ ꯇꯤꯝꯅ ꯃꯍꯥꯛꯄꯨ ꯀꯟꯅꯕ ꯍꯣꯠꯅꯕꯗ ꯃꯥꯏ ꯄꯥꯛꯈꯤꯗ꯭ꯔꯦ꯫ ꯃꯤꯅꯤꯠ ꯈꯔꯒꯤ ꯃꯃꯥꯡꯗ ꯃꯍꯥꯛ ꯂꯩꯈꯤꯗ꯭ꯔꯦ ꯍꯥꯏꯅ ꯗꯤꯐꯦꯟꯁ ꯃꯤꯅꯤꯁꯇ꯭ꯔꯤꯒꯤ ꯋꯥꯔꯣꯜ ꯑꯃꯅ ꯍꯥꯏꯈꯤ꯫ ꯃꯔꯛꯁꯤꯗ ꯏꯔꯥꯟꯒꯤ ꯄ꯭ꯔꯁꯤꯗꯦꯟꯠ ꯍꯁꯟ ꯔꯧꯍꯥꯅꯤꯅ ꯇꯣꯞ ꯁꯥꯏꯟꯇꯤꯁ ꯍꯥꯠꯄꯒꯤꯗꯃꯛ ꯂꯃꯟ ꯈꯨꯝꯒꯅꯤ ꯍꯥꯏꯅ ꯋꯥꯁꯛꯈ꯭ꯔꯦ꯫ ꯐꯈ꯭ꯔꯤꯖꯥꯗꯦ ꯁꯤꯈꯤꯕ ꯑꯁꯤꯅ ꯏꯔꯥꯟꯒꯤ ꯅ꯭ꯌꯨꯀ꯭ꯂꯤꯌꯔ ꯄ꯭ꯔꯣꯒ꯭ꯔꯥꯝ ꯂꯦꯞꯍꯟꯕ ꯉꯝꯂꯣꯏ ꯍꯥꯏꯅ ꯔꯧꯍꯥꯅꯤꯅ ꯍꯥꯏꯈꯤ꯫ ꯑꯆꯥꯕ ꯃꯇꯝꯗ ꯑꯩꯈꯣꯏꯅ ꯐꯈ꯭ꯔꯤꯖꯥꯗꯦ ꯍꯥꯠꯈꯤꯕꯒꯤ ꯂꯃꯟ ꯈꯨꯝꯒꯅꯤ꯫ ꯏꯔꯥꯟꯒꯤ ꯖꯥꯇꯤ ꯑꯁꯤ ꯌꯥꯝꯅ ꯁ꯭ꯃꯥꯔꯠ ꯑꯣꯏꯕ ꯑꯃꯅꯤ꯫ ꯖꯤꯑꯣꯅꯤꯁ ꯍꯥꯏꯕꯗꯤ ꯏꯖꯔꯦꯜꯁꯤꯡꯒꯤ ꯂꯥꯡꯗ ꯊꯨꯔꯣꯏ꯫ ꯃꯈꯣꯏꯅ ꯆꯔꯥꯡꯅꯕ ꯊꯣꯛꯍꯟꯅꯕ ꯁꯤꯜꯂꯤ ꯍꯥꯏꯅ ꯔꯧꯍꯥꯅꯤꯅ ꯃꯤꯍꯥꯠꯄꯒꯤ ꯊꯧꯗꯣꯛ ꯑꯁꯤ ꯏꯖꯔꯦꯜꯗ ꯇꯥꯏꯅꯕ ꯃꯥꯟꯕ ꯃꯑꯣꯡꯗ ꯍꯥꯏꯈꯤ꯫ ꯇꯁꯂꯤꯝ ꯅ꯭ꯌꯨꯁ ꯑꯦꯖꯦꯟꯁꯤꯒꯤ ꯔꯤꯄꯣꯔꯠ ꯃꯇꯨꯡ ꯏꯟꯅ, ꯐꯈ꯭ꯔꯤꯖꯥꯗꯦꯒꯤ ꯁꯦꯗꯥꯟ ꯀꯥꯔ ꯃꯅꯥꯛꯇ ꯎ ꯄꯨꯕ ꯑꯃꯟꯕ ꯇ꯭ꯔꯛ ꯑꯃ ꯊꯧꯖꯤꯜꯂꯛꯇꯨꯅ ꯃꯗꯨꯗ ꯄ꯭ꯂꯥꯟ ꯇꯧꯕ ꯕꯣꯝ ꯄꯣꯈꯥꯏꯔꯛꯈꯤ꯫ ꯕꯣꯝ ꯄꯣꯈꯥꯏꯕ ꯑꯗꯨꯅ ꯃꯔꯝ ꯑꯣꯏꯗꯨꯅ ꯀꯥꯔ ꯑꯗꯨ ꯈꯥꯝꯈꯤ꯫ ꯑꯗꯨꯕꯨ ꯒꯟꯃꯦꯟ ꯃꯉꯥꯈꯛ ꯊꯣꯔꯛꯂꯒ ꯅꯣꯡꯃꯩ ꯔꯥꯎꯟ ꯀꯌꯥꯃꯔꯨꯝ ꯀꯥꯞꯁꯤꯜꯂꯛꯈꯤ ꯍꯥꯏꯔꯤ꯫ ꯐꯈ꯭ꯔꯤꯖꯥꯗꯦ ꯍꯥꯠꯇꯣꯛꯄꯒꯤ ꯊꯧꯗꯣꯛ ꯊꯣꯛꯂꯤꯕꯁꯤ ꯆꯍꯤ 10ꯒꯤ ꯃꯃꯥꯡꯗ ꯏꯖꯔꯦꯜꯅ ꯇꯧꯕꯅꯤ ꯍꯥꯏꯅ ꯃꯔꯥꯜ ꯁꯤꯕ ꯊꯧꯗꯣꯛ ꯑꯃꯗ ꯏꯔꯥꯟꯒꯤ ꯇꯣꯞ ꯅ꯭ꯌꯨꯀ꯭ꯂꯤꯌꯔ ꯁꯥꯏꯟꯇꯤꯁ ꯃꯥꯖꯤꯗ ꯁꯍꯥꯔꯤꯌꯥꯔꯤ ꯍꯥꯠꯇꯣꯛꯄꯒꯤ ꯀꯨꯝꯑꯣꯟ ꯃꯥꯡꯑꯣꯏꯅꯅꯅꯤ꯫ ꯐꯈ꯭ꯔꯤꯖꯥꯗꯦ ꯍꯥꯠꯄꯒꯤ ꯄꯥꯎ ꯂꯥꯛꯈ꯭ꯔꯕ ꯃꯇꯨꯡꯗ US state ꯗꯤꯄꯥꯔꯠꯃꯦꯟꯠꯅ ꯃꯍꯧꯁꯥꯒ ꯃꯥꯟꯅꯗꯕ ꯃꯑꯣꯡꯗ ꯃꯈꯣꯏꯒꯤ USS ꯅꯤꯃꯤꯖ ꯑꯦꯌꯔꯀ꯭ꯔꯥꯐꯠ ꯀꯦꯔꯤꯌꯔ ꯃꯤꯗꯜ ꯏꯁꯇ ꯑꯃꯨꯛ ꯍꯟꯅ ꯊꯥꯖꯤꯟꯕꯒꯤ ꯋꯥꯐꯝ ꯂꯥꯎꯊꯣꯛꯈꯤ꯫ ꯀꯦꯔꯤꯌꯔ ꯑꯁꯤ ꯊꯥ ꯀꯌꯥꯃꯔꯣꯝ ꯃꯤꯗꯜ ꯏꯁꯇ ꯂꯩꯔꯛꯄ ꯃꯔꯝꯅ ꯑꯃꯨꯛ ꯍꯟꯅ ꯊꯥꯖꯤꯜꯂꯛꯄ ꯑꯁꯤ ꯃꯍꯧꯁꯥꯒꯤ ꯈꯣꯡꯊꯥꯡꯗꯤ ꯑꯣꯏꯗ꯭ꯔꯤ꯫ ꯑꯗꯨꯕꯨ USꯅ ꯑꯐꯒꯥꯅꯤꯁꯇꯥꯟ ꯑꯃꯁꯨꯡ ꯏꯔꯥꯛꯇꯒꯤ ꯂꯥꯟꯃꯤ ꯂꯧꯊꯣꯛꯄ ꯃꯔꯝꯅ ꯀꯔꯤꯒꯨꯝꯕ ꯐꯤꯕꯝ ꯑꯃ ꯍꯦꯛ ꯂꯥꯛꯄꯗ ꯊꯦꯡꯅꯅꯕ ꯁꯦꯝ ꯁꯥꯗꯕ ꯌꯥꯗꯦ ꯍꯥꯏꯕꯒꯤꯗꯃꯛ ꯀꯦꯔꯤꯌꯔ ꯑꯁꯤ ꯊꯥꯖꯤꯟꯕꯅꯤ ꯍꯥꯏꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯄꯨꯂꯤꯁ ꯀꯁꯇꯗꯤꯗ ꯂꯩꯔꯤꯕ ꯃꯣꯂꯤꯀꯨꯜ ꯄꯣꯖꯤꯇꯤꯚ ꯑꯣꯏꯔꯦ꯫ G ꯁꯨꯔꯖꯀꯨꯃꯥꯔ ꯃꯤꯍꯥꯠꯇ ꯆꯦꯟꯅꯕꯗꯒꯤ ꯐꯥꯗꯨꯅ ꯍꯧꯖꯤꯛ ꯄꯨꯂꯤꯁ ꯀꯁꯇꯗꯤꯗ ꯂꯩꯔꯤꯕ ꯒꯨꯔꯨꯃꯌꯨꯝ ꯕꯤꯔꯆꯟꯗ꯭ꯔ ꯑꯦꯂꯤꯌꯥꯁ ꯃꯣꯂꯤꯀꯨꯜ ꯁꯔꯃ, ꯆꯍꯤ 72, ꯀꯣꯚꯤꯗ-19 ꯄꯣꯖꯤꯇꯤꯚ ꯑꯣꯏꯔꯦ꯫ G molecule ꯁꯔꯃ ꯊꯥ ꯑꯁꯤꯒꯤ 21ꯒꯤ ꯑꯌꯨꯛꯇ ꯃꯁꯥꯗ ꯏꯁꯨ ꯇꯧꯕ ꯂꯥꯏꯁꯦꯟꯁ ꯒꯟ ꯗꯕꯜ ꯕꯦꯔꯦꯜ ꯑꯃꯅ ꯃꯍꯥꯛꯀꯤ ꯃꯆꯥꯅꯨꯄꯥ ꯊꯣꯛꯄ G ꯁꯨꯔꯖꯀꯨꯃꯥꯔ ꯁꯔꯃꯕꯨ ꯀꯥꯞꯇꯨꯅ ꯍꯥꯠꯂꯝꯂꯒ ꯆꯦꯟꯈꯤꯕꯗꯒꯤ ꯊꯥ ꯑꯁꯤꯒꯤ 24 ꯑꯌꯨꯛꯇ ꯏꯝꯐꯥꯜ ꯋꯦꯁ ꯀꯃꯥꯟꯗꯣꯅ ꯊꯥꯡꯃꯩꯕꯟ ꯑꯦꯔꯤꯌꯥꯗꯒꯤ ꯐꯥꯈꯤꯕꯅꯤ꯫ ꯃꯍꯥꯛ ꯅꯨꯃꯤꯠ ꯑꯗꯨꯒꯤ ꯅꯨꯃꯤꯗꯥꯡꯗ ꯁꯤꯡꯖꯃꯩ ꯄꯨꯂꯤꯁꯅ ꯗ꯭ꯌꯨꯇꯤ ꯃꯦꯖꯤꯁꯇ꯭ꯔꯦꯠꯀꯤ ꯀꯣꯔꯠꯇ ꯄꯨꯊꯣꯛꯂꯕ ꯃꯇꯨꯡꯗ ꯊꯥ ꯑꯁꯤꯒꯤ 30 ꯐꯥꯎꯕ ꯄꯨꯂꯤꯁ ꯀꯁꯇꯗꯤ ꯔꯤꯃꯥꯟ ꯂꯧꯊꯗꯨꯅ ꯂꯩꯔꯛꯈꯤꯕꯅꯤ꯫ ꯄꯨꯂꯤꯁꯅ G molecule ꯁꯔꯃꯕꯨ ꯑꯍꯥꯟꯕ ꯐꯥꯕ ꯃꯇꯝꯗ ꯔꯦꯄꯤꯗ ꯑꯦꯟꯇꯤꯖꯦꯟ ꯇꯦꯁ ꯇꯧꯕꯗ ꯅꯦꯒꯦꯇꯤꯚ ꯂꯥꯛꯂꯕ ꯃꯇꯨꯡ, ꯉꯔꯥꯡ ꯑꯌꯨꯛ ꯑꯃꯨꯛ ꯍꯟꯅ RT-PCR test ꯇꯧꯕꯗ ꯀꯣꯚꯤꯗ-19 ꯄꯣꯖꯤꯇꯤꯚ ꯑꯣꯏꯔꯛꯈꯤꯕꯅꯤ꯫ ꯃꯍꯥꯛ ꯍꯧꯖꯤꯛ ꯖꯦꯅꯤꯝꯁꯀꯤ ꯀꯣꯚꯤꯗ ꯀꯦꯌꯔ ꯐꯦꯁꯤꯂꯤꯇꯤꯗ ꯑꯦꯗꯃꯤꯠ ꯇꯧꯗꯨꯅ ꯂꯥꯌꯦꯡꯕ ꯍꯧꯈ꯭ꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯁ꯭ꯇꯦꯠ ꯒꯣꯚꯔꯟꯃꯦꯟꯠꯅ ꯍꯦꯜꯊ ꯏꯃꯔꯖꯦꯟꯁꯤ ꯂꯥꯎꯊꯣꯛꯇꯨꯅ ꯀꯣꯚꯤꯗ-19 ꯊꯦꯡꯅꯅꯕ ꯑꯀꯟꯕ ꯊꯕꯛ ꯂꯧꯈꯠꯄ ꯇꯉꯥꯏ ꯐꯗ꯭ꯔꯦ꯫ PTF C-19꯫ State ꯑꯁꯤꯗ ꯍꯧꯖꯤꯛ ꯑꯣꯏꯔꯛꯂꯤꯕ ꯀꯣꯚꯤꯗ-19ꯒꯤ ꯐꯤꯕꯝ ꯑꯁꯤ ꯌꯦꯡꯗꯨꯅ ꯁ꯭ꯇꯦꯠ ꯒꯣꯚꯔꯟꯃꯦꯟꯠꯅ ꯍꯦꯜꯊ ꯏꯃꯔꯖꯦꯟꯁꯤ ꯂꯥꯎꯊꯣꯛꯇꯨꯅ ꯂꯥꯏꯅꯥ ꯂꯥꯏꯆꯠ ꯑꯁꯤ ꯊꯦꯡꯅꯅꯕ ꯍꯦꯟꯅ ꯑꯀꯟꯕ ꯊꯕꯛ ꯂꯧꯈꯠꯄ ꯇꯉꯥꯏ ꯐꯗ꯭ꯔꯦ ꯍꯥꯏꯅ ꯄꯤꯄꯜꯁ ꯇꯥꯁ꯭ꯛ ꯐꯣꯔꯁ ꯐꯣꯔ ꯀꯣꯚꯤꯗ-19ꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯍꯧꯖꯤꯛ ꯑꯣꯏꯔꯛꯂꯤꯕ ꯀꯣꯚꯤꯗ ꯂꯥꯏꯅꯥ ꯂꯥꯏꯆꯠ ꯑꯁꯤꯒꯤ ꯁꯟꯗꯣꯛꯄꯒꯤ ꯆꯥꯡ ꯍꯟꯊꯍꯟꯅꯕ ꯑꯃꯁꯨꯡ ꯃꯣꯔꯇꯦꯂꯤꯇꯤ ꯔꯦꯠ ꯍꯟꯊꯍꯟꯅꯕꯒꯤ ꯑꯀꯟꯕ ꯊꯕꯛ ꯒꯣꯚꯔꯟꯃꯦꯟꯠꯅ ꯄꯥꯏꯈꯠꯄ ꯇꯉꯥꯏ ꯐꯗꯦ꯫ ꯉꯔꯥꯡ ꯍꯦꯜꯊ ꯗꯥꯏꯔꯦꯛꯇꯣꯔꯦꯠꯀꯤ IDSPꯅ ꯊꯥꯗꯣꯔꯛꯄ ꯆꯦꯔꯣꯜꯗ ꯉꯔꯥꯡ ꯈꯛꯇꯗ ꯀꯣꯚꯤꯗ ꯂꯥꯏꯅꯥ ꯂꯥꯏꯆꯠꯅ ꯃꯔꯝ ꯑꯣꯏꯔꯒ ꯃꯤ ꯁꯤꯕꯒꯤ ꯆꯥꯡ ꯈꯪꯍꯦꯟ ꯍꯦꯟꯒꯠꯇꯨꯅ ꯃꯤ ꯅꯤꯄꯥꯜ ꯂꯩꯈꯤꯗ꯭ꯔꯦ꯫ ꯉꯔꯥꯡ 2,521 ꯇꯦꯁ ꯇꯧꯕ ꯃꯇꯝꯗ ꯃꯤꯑꯣꯏ 222 ꯄꯣꯖꯤꯇꯤꯚ ꯑꯣꯏꯈꯤ꯫ ꯅꯕꯦꯝꯕꯔ 1ꯗꯒꯤ 27 ꯐꯥꯎꯕ ꯇꯦꯁ ꯇꯧꯈꯤꯕ 61,287ꯀꯤ ꯃꯅꯨꯡꯗ ꯃꯤ 6,012 ꯄꯣꯖꯤꯇꯤꯚ ꯑꯣꯏꯈꯤ꯫ ꯍꯧꯈꯤꯕ ꯅꯨꯃꯤꯠ 27ꯅꯤꯗ ꯃꯤꯑꯣꯏ 48 ꯁꯤꯈ꯭ꯔꯦ꯫ ꯅꯕꯦꯝꯕꯔ ꯊꯥ ꯑꯁꯤꯒꯤ ꯁꯤꯕꯒꯤ ꯃꯁꯤꯡ ꯑꯁꯤ 48 ꯁꯨꯈꯤꯕꯒ ꯂꯣꯏꯅꯅ ꯅꯣꯡꯃꯒꯤ ꯃꯤ ꯁꯤꯕꯒꯤ ꯑꯦꯚꯔꯦꯖ ꯔꯦꯠ ꯑꯁꯤ ꯆꯥꯗ 3.56 ꯌꯧꯁꯤꯟꯈ꯭ꯔꯦ ꯑꯃꯁꯨꯡ ꯄꯣꯖꯤꯇꯤꯚ ꯑꯣꯏꯕꯒꯤ ꯆꯥꯡ ꯑꯁꯤ ꯆꯥꯗ 9.81 ꯑꯣꯏꯈꯤꯕ ꯑꯁꯤ ꯑꯗꯨꯛꯀꯤ ꯃꯇꯤꯛ ꯈꯨꯗꯣꯡꯊꯤꯅꯤꯡꯉꯥꯏ ꯑꯣꯏꯕ ꯇꯥꯡꯀꯛ ꯑꯗꯨ ꯌꯧꯔꯦ꯫ ꯑꯣꯏꯔꯛꯂꯤꯕ ꯐꯤꯕꯝ ꯑꯁꯤꯗ ꯅꯨꯃꯤꯠ ꯈꯔꯅꯤꯒꯤ ꯃꯅꯨꯡꯗ ꯈ꯭ꯋꯥꯏꯗꯒꯤ ꯇꯝꯊꯤꯕ ꯀꯝꯃ꯭ꯌꯨꯅꯤꯇꯤ ꯇ꯭ꯔꯥꯟꯁꯃꯤꯁꯟ ꯑꯁꯤꯒꯤ ꯃꯑꯣꯡꯁꯤ ꯂꯥꯛꯁꯤꯟꯅꯕ ꯒꯣꯚꯔꯟꯃꯦꯟꯠꯅ ꯊꯕꯛ ꯂꯧꯈꯠꯍꯧꯗ꯭ꯔꯕꯗꯤ ꯀꯣꯚꯤꯗ ꯂꯥꯏꯅꯥ ꯂꯥꯏꯆꯠꯀꯤ ꯇꯝꯊꯤꯕ ꯆꯩꯊꯦꯡ ꯑꯗꯨ ꯃꯅꯤꯄꯨꯔꯗ ꯁꯣꯏꯗꯅ ꯇꯥꯔꯒꯅꯤ꯫ ꯍꯧꯖꯤꯛ ꯑꯣꯏꯔꯛꯂꯤꯕ ꯐꯤꯕꯝꯗ ꯁ꯭ꯇꯦꯠ ꯒꯣꯚꯔꯟꯃꯦꯟꯠꯅ ꯑꯀꯟꯕ ꯋꯥꯔꯦꯞ ꯑꯃ ꯂꯧꯗꯨꯅ ꯃꯅꯤꯄꯨꯔꯗ ꯍꯦꯜꯊ ꯑꯦꯃꯔꯖꯦꯟꯁꯤ ꯂꯥꯎꯊꯣꯛꯇꯨꯅ ꯍꯦꯟꯅ ꯀꯟꯕ ꯀꯣꯚꯤꯗ ꯂꯥꯟꯊꯦꯡꯅꯕꯒꯤ ꯊꯕꯛ ꯂꯧꯈꯠꯄꯤꯌꯨ꯫ SOP ꯂꯣꯏꯅꯃꯛ ꯔꯤꯚ꯭ꯌꯨ ꯇꯧꯔꯒ ꯍꯦꯟꯅ ꯀꯟꯕ ꯊꯕꯛ ꯄꯥꯏꯈꯠꯅꯕ ꯍꯣꯠꯅꯕꯤꯌꯨ꯫ ꯀꯣꯚꯤꯗꯅ ꯃꯔꯝ ꯑꯣꯏꯗꯨꯅ ꯁꯤꯕꯒꯤ ꯆꯥꯡ ꯍꯟꯊꯍꯟꯅꯕ ꯒꯣꯚꯔꯟꯃꯦꯟꯠꯀꯤ ꯁ꯭ꯇꯦꯠ ꯂꯦꯚꯦꯜ ꯇꯦꯛꯅꯤꯀꯦꯜ ꯀꯃꯤꯇꯤ ꯑꯃꯁꯨꯡ ꯀꯦꯕꯤꯅꯦꯠ ꯃꯤꯐꯝ ꯄꯥꯡꯊꯣꯛꯇꯨꯅ ꯊꯕꯛ ꯄꯥꯏꯈꯠꯅꯕ ꯍꯣꯠꯅꯕꯤꯌꯨ꯫ ꯀꯣꯚꯤꯗ ꯍꯣꯁꯄꯤꯇꯥꯜꯗ ꯃꯤ ꯁꯤꯕꯒꯤ ꯆꯥꯡ ꯍꯦꯟꯒꯠꯂꯛꯂꯤꯕ ꯑꯁꯤ ꯀꯔꯤꯒꯤꯅꯣ ꯍꯥꯏꯕꯁꯤ ꯍꯦꯜꯊ ꯗꯥꯏꯔꯦꯛꯇꯣꯔꯦꯠꯀꯤ ꯑꯈꯟꯅꯕ ꯑꯦꯛꯁꯄꯔꯠ ꯇꯤꯝ ꯑꯃ ꯁꯦꯝꯗꯨꯅ ꯊꯤꯗꯣꯛꯂꯒ ꯌꯥꯝꯅ ꯃꯔꯤꯛ ꯆꯨꯝꯕ ꯔꯤꯄꯣꯔꯠ ꯑꯃ ꯃꯤꯌꯥꯝꯗ ꯊꯝꯕ, ꯍꯦꯜꯊ ꯀꯦꯌꯔ ꯀꯦꯄꯥꯁꯤꯇꯤ ꯑꯃꯁꯨꯡ ꯍꯦꯜꯊ ꯀꯦꯌꯔ ꯗꯦꯂꯤꯚꯔꯤ ꯁꯤꯁꯇꯦꯝ ꯑꯁꯤ ꯔꯤꯚ꯭ꯌꯨ ꯇꯧꯕ ꯃꯊꯧ ꯇꯥꯏ꯫ ꯍꯣꯁꯄꯤꯇꯥꯜꯗ ꯁꯤꯔꯕ ꯃꯇꯝꯗ ꯀꯣꯃꯣꯔꯕꯤꯗ ꯀꯟꯗꯤꯁꯟꯅ ꯃꯔꯝ ꯑꯣꯏꯔꯒ ꯄꯦꯁꯦꯟꯠꯁꯤꯡ ꯁꯤꯕꯅꯤ ꯍꯥꯏꯔꯒ ꯂꯩꯊꯣꯛꯄ ꯌꯥꯔꯣꯏ꯫ ꯀꯣꯃꯣꯔꯕꯤꯗ ꯇ꯭ꯔꯤꯠꯃꯦꯟꯠ ꯃꯇꯝ ꯆꯥꯅ ꯆꯠꯊꯈꯤꯕ꯭ꯔꯥ ꯍꯥꯏꯕꯒꯤ ꯆꯞ ꯆꯥꯕ ꯊꯕꯛ ꯌꯦꯡꯁꯤꯟꯕ ꯆꯪꯏ꯫ ꯍꯟꯗꯛ ꯖꯦꯅꯤꯝꯁꯇ ꯄꯦꯁꯦꯟꯠ ꯑꯃ ꯃꯇꯝ ꯆꯥꯅ ꯅꯦꯐ꯭ꯔꯣꯂꯣꯖꯤꯁꯠꯅ ꯌꯦꯡꯁꯤꯟꯍꯧꯗꯕꯗꯒꯤ ꯀꯤꯗꯅꯤ ꯑꯅꯤꯃꯛ ꯐꯦꯜ ꯑꯣꯏꯅꯕꯒꯤ ꯐꯤꯕꯝ ꯑꯃꯗ ꯂꯥꯛꯍꯜꯂꯤꯕꯁꯤ ꯀꯔꯝꯅꯅꯣ ꯍꯥꯏꯕꯁꯤ ꯒꯣꯚꯔꯟꯃꯦꯟꯠꯅ ꯃꯄꯨꯡ ꯐꯥꯕ ꯏꯟꯀ꯭ꯋꯥꯏꯔꯤ ꯑꯃ ꯇꯧꯗꯨꯅ ꯃꯤꯌꯥꯝꯗ ꯐꯣꯡꯗꯣꯛꯐꯝ ꯊꯣꯛꯏ꯫ ꯊꯥ ꯑꯁꯤꯒꯤ 24ꯗ ꯄ꯭ꯔꯥꯏꯝ ꯃꯤꯅꯤꯁꯇꯔꯅ ꯆꯤꯌꯥꯔ ꯂꯧꯗꯨꯅ ꯁ꯭ꯇꯦꯠꯁꯤꯡꯒꯤ CM ꯌꯥꯎꯔꯒ ꯚꯤꯗꯤꯑꯣ ꯀꯟꯐꯔꯦꯟꯁꯤꯡꯒꯤ ꯈꯨꯠꯊꯥꯡꯗ ꯄꯥꯡꯊꯣꯛꯈꯤꯕ ꯀꯣꯚꯤꯗ-19ꯒꯤ ꯔꯤꯚ꯭ꯌꯨ ꯃꯤꯇꯤꯡꯗ ꯀꯣꯚꯤꯗ ꯂꯥꯛꯁꯤꯟꯅꯕ ꯁ꯭ꯇꯦꯠ ꯁ꯭ꯇꯦꯠꯅ ꯃꯁꯥꯒꯤ ꯍꯦꯟꯅ ꯀꯟꯕ ꯊꯕꯛ ꯄꯥꯏꯈꯠꯅꯕ ꯋꯥꯐꯝ ꯊꯝꯈꯤꯕꯅꯤ꯫ ꯀꯟꯇꯦꯟꯃꯦꯟꯠ ꯖꯣꯟꯁꯤꯡꯒꯤ ꯐꯤꯕꯝ ꯔꯤꯚ꯭ꯌꯨ ꯇꯧꯕꯒ ꯂꯣꯏꯅꯅ ꯍꯞꯇꯥ ꯈꯨꯗꯤꯡꯒꯤ ꯃꯊꯧ ꯇꯥꯕ ꯔꯤꯚ꯭ꯌꯨ ꯃꯤꯇꯤꯡ ꯄꯥꯡꯊꯣꯛꯇꯨꯅ ꯀꯣꯚꯤꯗ ꯂꯥꯛꯁꯤꯟꯅꯕ ꯍꯦꯟꯅ ꯀꯟꯕ ꯊꯕꯛ ꯂꯧꯈꯠꯄ, ꯀꯣꯚꯤꯗꯅ ꯃꯔꯝ ꯑꯣꯏꯗꯨꯅ ꯁꯤꯕꯒꯤ ꯆꯥꯡ ꯆꯥꯗ 1ꯗꯒꯤ ꯍꯦꯜꯍꯟꯗꯕ, ꯀꯣꯚꯤꯗ ꯅꯥꯕꯒꯤ ꯆꯥꯡꯁꯨ ꯆꯥꯗ 5ꯒꯤ ꯃꯊꯛꯇ ꯍꯦꯜꯍꯟꯗꯕ ꯍꯥꯏꯕ ꯑꯀꯟꯕ ꯋꯥꯐꯝ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯅ ꯊꯝꯈꯤꯕꯅꯤ꯫ ꯑꯗꯨꯕꯨ ꯁ꯭ꯇꯦꯠ ꯑꯁꯤꯒꯤ ꯑꯣꯏꯅꯗꯤ ꯃꯟꯠꯂꯤ ꯀꯦꯁ ꯐꯦꯇꯦꯂꯤꯇꯤ ꯔꯦꯠ ꯑꯁꯤ ꯆꯥꯗ 1ꯒꯤ ꯃꯊꯛꯇ ꯂꯩꯔꯤ ꯑꯃꯁꯨꯡ ꯃꯟꯠꯂꯤ ꯄꯣꯖꯤꯇꯤꯚ ꯀꯦꯁꯁꯨ ꯅꯕꯦꯝꯕꯔ ꯊꯥꯒꯤ ꯌꯦꯡꯕꯗ ꯑꯦꯚꯔꯦꯖꯇ ꯆꯥꯗ 9.81ꯗ ꯂꯩꯔꯤ꯫ ꯐꯤꯕꯝꯁꯤꯅ ꯇꯥꯛꯂꯤꯕꯗꯤ ꯃꯅꯤꯄꯨꯔꯗ ꯚꯥꯏꯔꯁ ꯑꯁꯤꯅ ꯅꯥꯕ ꯑꯃꯁꯨꯡ ꯁꯤꯕꯒꯤ ꯆꯥꯡ ꯑꯁꯤ ꯑꯗꯨꯛꯀꯤ ꯃꯇꯤꯛ ꯂꯨꯕ ꯐꯤꯕꯝ ꯑꯃꯗ ꯂꯩꯔꯤ ꯍꯥꯏꯕꯅꯤ꯫ ꯀꯟꯇꯦꯟꯃꯦꯟꯠ ꯑꯦꯔꯤꯌꯥꯁꯤꯡ ꯄꯣꯖꯤꯇꯤꯚ ꯀꯦꯁ ꯄꯥꯛ ꯁꯟꯅ ꯁꯟꯗꯣꯔꯛꯄꯗ ꯑꯦꯒ꯭ꯔꯦꯁꯤꯚ ꯇ꯭ꯔꯦꯁꯤꯡꯒꯤ ꯊꯕꯛ ꯄꯥꯏꯈꯠꯄ ꯃꯄꯨꯡ ꯐꯥꯅ ꯇꯧꯗ꯭ꯔꯤ꯫ ꯀꯟꯇꯦꯟꯃꯦꯟꯠ ꯑꯦꯔꯤꯌꯥ ꯑꯣꯏꯅ ꯂꯥꯎꯊꯣꯛꯂꯕ ꯃꯐꯝꯁꯤꯡ ꯍꯥꯟꯅꯒꯤ ꯏꯃꯥꯟ ꯃꯥꯟꯅꯕ ꯐꯤꯕꯝꯗ ꯑꯗꯨꯃꯛ ꯃꯤꯌꯥꯝꯒꯤ ꯃꯨꯚꯃꯦꯟꯠ ꯇꯧꯔꯤ꯫ ꯑꯌꯥꯝꯕ ꯃꯐꯝꯗ ꯀꯟꯇꯦꯟꯃꯦꯟꯠ ꯑꯦꯔꯤꯌꯥ ꯆꯞ ꯆꯥꯕ ꯊꯕꯛ ꯂꯧꯈꯠꯄ ꯎꯗ꯭ꯔꯦ꯫ ꯄꯥꯛ ꯁꯟꯅ ꯇꯦꯁꯇꯤꯡ ꯑꯃꯁꯨꯡ ꯇ꯭ꯔꯦꯁꯤꯡꯒꯤ ꯊꯕꯛ ꯀꯟꯈꯠꯍꯟꯕ ꯆꯪꯏ꯫ ꯂꯣꯏꯅꯅ ꯄꯣꯖꯤꯇꯤꯚꯁꯤꯡꯒꯤ ꯃꯔꯛꯇ ꯍꯣꯝ ꯑꯥꯏꯁꯣꯂꯦꯁꯟꯗ ꯂꯩꯔꯤꯕꯁꯤꯡ ꯀꯔꯝꯕ ꯐꯤꯕꯝꯗ ꯂꯩꯔꯤ, ꯀꯔꯤ ꯀꯔꯤ ꯆꯦꯛꯁꯤꯟ ꯊꯧꯔꯥꯡ ꯂꯧꯈꯠꯂꯤ ꯍꯥꯏꯕꯒꯤ ꯍꯦꯜꯊ ꯗꯤꯄꯥꯔꯠꯃꯦꯟꯠꯅ ꯔꯦꯒꯨꯂꯔ ꯚꯤꯖꯤꯠ ꯆꯠꯇꯨꯅ ꯆꯞ ꯆꯥꯕ ꯊꯕꯛ ꯂꯧꯈꯠꯄ ꯇꯉꯥꯏ ꯐꯗ꯭ꯔꯦ꯫ People's Task Force for COVID-19ꯅ ꯒꯚꯔꯟꯃꯦꯟꯠꯇ ꯊꯝꯅꯤꯡꯕ ꯋꯥꯐꯝꯗꯤ, ꯍꯧꯖꯤꯛ ꯑꯣꯏꯔꯛꯂꯤꯕ ꯀꯣꯚꯤꯗ ꯄꯦꯟꯗꯦꯃꯤꯛ ꯑꯁꯤꯒꯤ ꯂꯩꯀꯥꯏꯗ, ꯌꯨꯝꯗ ꯁꯟꯗꯣꯔꯛꯂꯤꯕ ꯃꯑꯣꯡ ꯑꯁꯤ ꯀꯨꯞꯅ ꯅꯩꯅꯕꯒ ꯂꯣꯏꯅꯅ ꯍꯟꯊꯍꯟꯅꯕ ꯑꯊꯨꯕꯗ ꯊꯕꯛ ꯄꯥꯏꯈꯠꯄ ꯆꯪꯏ꯫ ꯃꯤꯌꯥꯝꯅꯁꯨ ꯏꯁꯥ ꯏꯁꯥꯅ ꯆꯞ ꯆꯥꯕ ꯆꯦꯛꯁꯤꯟ ꯊꯧꯔꯥꯡ ꯂꯧꯈꯠꯆꯗꯨꯅ ꯂꯥꯏꯅꯥ ꯂꯥꯏꯆꯠ ꯑꯁꯤꯗꯒꯤ ꯉꯥꯛꯊꯣꯛꯅꯕ ꯍꯣꯠꯅꯁꯤ꯫ ꯀꯣꯚꯤꯗ ꯁꯤꯝꯇꯣꯝ ꯍꯦꯛ ꯎꯠꯊꯣꯔꯛꯄꯒ ꯈꯨꯗꯛꯇ ꯂꯣꯠꯁꯤꯟꯗꯅ ꯇꯦꯁ ꯇꯧꯅꯕꯒꯤ ꯊꯕꯛ ꯄꯥꯏꯈꯠꯇꯨꯅ ꯀꯣꯚꯤꯗ ꯊꯦꯡꯅꯅꯕꯒꯤ ꯑꯆꯦꯠꯄ ꯐꯤꯔꯦꯞ ꯂꯧꯃꯤꯟꯅꯁꯤ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫